ꯃꯛꯇꯗ ꯃꯌꯥꯝꯕꯨ ꯈꯨꯔꯨꯝꯖꯔꯤ ꯃꯤꯌꯥꯝꯒꯤꯗꯃꯛꯇ ꯉꯁꯤ ꯄꯨꯗꯨꯅ ꯂꯥꯛꯆꯔꯤꯕ ꯋꯥꯔꯤ ꯑꯁꯤꯒꯤ ꯃꯃꯤꯡ ꯂꯥꯏꯔꯕꯅ ꯐꯝꯅꯥꯏꯕ ꯑꯣꯏꯈꯤꯕ ꯋꯥꯔꯤ ꯑꯁꯤꯕꯨ ꯏꯕꯤꯔꯛꯄ ꯃꯆꯥ ꯊꯣꯛꯁ ꯊꯥꯏꯅ ꯃꯃꯥꯡꯉꯩꯗ ꯌꯥꯝꯅ ꯂꯥꯏꯔꯕ ꯁꯨꯕ ꯅꯣꯝꯕ ꯑꯗꯨꯛꯀꯤ ꯃꯇꯤꯛ ꯀꯟꯖꯕ ꯁꯅꯥꯍꯜ ꯀꯧꯕ ꯅꯨꯄꯥ ꯑꯃ ꯂꯩꯔꯝꯃꯤ ꯁꯅꯥꯍꯜꯅ ꯐꯅ ꯀꯟꯅ ꯁꯨ ꯅꯣꯝꯗꯨꯅ ꯏꯃꯨꯡ ꯃꯅꯨꯡ ꯊꯥꯛꯅꯕ ꯍꯣꯠꯅꯔꯕꯁꯨ ꯂꯥꯏꯔꯕꯅ ꯍꯦꯟꯖꯜꯂꯛꯄꯅ ꯏꯃꯨꯡ ꯃꯅꯨꯡ ꯁꯨꯝ ꯊꯥꯛꯄꯗꯤ ꯉꯝꯁꯤꯜꯂꯛꯇ꯭ꯔꯦ ꯅꯣꯡꯃ ꯅꯣꯡꯃꯒꯤ ꯄꯨꯊꯔꯛꯄꯅ ꯍꯦꯟꯖꯤꯜꯂꯛꯂꯦ ꯅꯣꯡꯃꯗꯤ ꯁꯅꯥꯍꯜ ꯂꯃꯥꯡ ꯑꯃꯗ ꯃꯊꯟꯇ ꯆꯠꯂꯒ ꯀꯔꯤ ꯇꯧꯁꯤꯒꯦ ꯍꯥꯏꯗꯨꯅ ꯋꯥꯈꯜ ꯈꯜꯂꯝꯃꯤ ꯑꯩꯁꯦ ꯑꯣꯟꯊꯣꯛꯅ ꯂꯥꯏꯕꯛ ꯊꯤꯈ꯭ꯔꯕ ꯍꯥꯏꯕꯗꯨꯅꯤ ꯐꯅ ꯌꯥꯝꯅ ꯁꯨ ꯅꯣꯝꯗꯨꯅꯁꯨ ꯍꯣꯠꯅꯩ ꯑꯗꯨꯕꯨ ꯏꯆꯥꯁꯤꯡꯁꯦ ꯃꯕꯨꯛ ꯊꯟꯅ ꯄꯤꯖꯕꯗꯤ ꯁꯨꯡꯉꯝ ꯉꯝꯗ꯭ꯔꯦ ꯅꯣꯡꯗꯝꯕ ꯀꯧꯕ ꯂꯥꯏ ꯑꯁꯤꯅ ꯑꯩꯕꯨ ꯊꯧꯖꯥꯟꯕꯤꯗ꯭ꯔ ꯃꯥꯜꯂꯤ ꯁꯨꯒꯟꯕ ꯂꯥꯏꯔꯕ ꯍꯥꯏꯕꯗꯣ ꯑꯣꯏꯗꯨꯅ ꯂꯩꯔꯦ ꯑꯩ ꯍꯧꯖꯤꯛ ꯁꯤꯈꯤꯕꯅ ꯁꯔꯨꯛ ꯆꯥꯝꯃ ꯍꯦꯟꯅ ꯐꯔꯦ ꯊꯩꯕꯪ ꯑꯁꯤꯗ ꯑꯃꯨꯛ ꯍꯤꯡꯂꯨꯕꯒꯤ ꯀꯥꯟꯅꯕ ꯂꯩꯇ꯭ꯔꯦ ꯑꯩꯗ ꯁꯤꯔꯒꯦ ꯁꯅꯥꯍꯜ ꯋꯥꯈꯜ ꯑꯁꯤ ꯈꯟꯗꯨꯅ ꯆꯞ ꯌꯨꯡꯅ ꯂꯩꯈ꯭ꯔꯦ ꯑꯗꯨꯕꯨ ꯑꯩꯅ ꯑꯃꯨꯛ ꯁꯤꯈ꯭ꯔꯒ ꯏꯆꯥ ꯏꯁꯨ ꯅꯨꯄꯤ ꯑꯉꯥꯡꯗꯤ ꯀꯅꯥꯅ ꯑꯃꯨꯛ ꯊꯥꯛꯄꯤꯍꯧꯅꯤ ꯇꯧꯔꯤꯁꯤꯗꯤ ꯃꯁꯤꯗꯤ ꯀꯥꯟꯅꯗꯦ ꯄꯥꯟꯖꯤ ꯑꯃꯗ ꯆꯠꯂꯒ ꯑꯃꯨꯛꯇꯪ ꯌꯦꯡꯂꯨꯈꯤꯒꯦ ꯁꯨꯃꯥꯏꯅ ꯁꯨꯝ ꯋꯥꯗꯨꯅ ꯂꯩꯔꯗꯕ꯭ꯔꯥ ꯑꯃꯨꯛꯇꯪ ꯌꯦꯡꯊꯣꯛꯂꯨꯗꯕ ꯌꯥꯗ꯭ꯔꯦ ꯁꯅꯥꯍꯜ ꯋꯥꯈꯜ ꯑꯁꯤ ꯈꯟꯗꯨꯅ ꯃꯌꯨꯝꯗ ꯄ꯭ꯔꯞ ꯍꯜꯂꯛꯂꯦ ꯃꯥꯅ ꯃꯌꯨꯝꯗ ꯍꯜꯂꯛꯂꯒ ꯃꯥꯒꯤ ꯃꯄꯣꯛꯄꯨ ꯏꯕ ꯀꯨꯊꯤ ꯑꯗꯨ ꯄꯨꯔꯗꯨꯅ ꯃꯃꯤꯡ ꯌꯥꯝꯅ ꯆꯠꯄ ꯌꯥꯝꯅꯁꯨ ꯍꯩꯕ ꯅꯤꯡꯊꯧꯒꯤ ꯄꯥꯟꯖꯤ ꯑꯗꯨꯗ ꯌꯦꯡꯍꯜꯂꯨꯔꯦ ꯄꯥꯟꯖꯤ ꯏꯕꯨꯡꯉꯣ ꯑꯩꯒꯤ ꯀꯨꯊꯤꯁꯦ ꯑꯃꯨꯛꯇ ꯌꯦꯡꯕꯤꯌꯨ ꯑꯩꯒꯤ ꯇꯨꯡꯒꯤ ꯃꯔꯝꯗ ꯑꯩꯒꯤ ꯂꯥꯏꯕꯛꯀꯤ ꯑꯣꯏꯕ ꯃꯔꯝꯗ ꯋꯥ ꯈꯔ ꯍꯥꯏꯕꯤꯌꯨ ꯑꯩꯁꯦ ꯁꯦꯜ ꯄꯥꯏꯔꯛꯈꯤꯗ꯭ꯔꯥ ꯄꯥꯏꯔꯛꯇꯗꯅ ꯑꯗꯨꯝ ꯂꯣꯏꯁꯤꯜꯂꯗ꯭ꯔꯥ ꯑꯃꯨꯛꯇ ꯈꯪꯖꯅꯤꯡꯉꯤ ꯄꯥꯟꯖꯤ ꯑꯗꯨꯅ ꯁꯅꯥꯍꯜꯒꯤ ꯃꯑꯣꯡ ꯃꯇꯧ ꯋꯥꯉꯥꯡ ꯁꯉꯥꯡ ꯑꯗꯨꯗ ꯅꯨꯡꯁꯤꯔꯗꯨꯅ ꯌꯥꯝꯅ ꯀꯨꯞꯅ ꯌꯦꯡꯕꯤꯔꯝꯃꯤ ꯑꯗꯨꯒ ꯅꯣꯛꯐꯦꯠ ꯇꯧꯔꯒ ꯍꯥꯏꯔꯛꯏ ꯏꯁ ꯏꯕꯨꯡꯉꯣ ꯅꯪꯒꯤ ꯂꯥꯏꯕꯛꯁꯤꯗꯤ ꯄꯨꯔꯥ ꯑꯉꯛꯄꯅꯤ ꯍꯥꯏꯅꯤꯡꯉꯥꯏ ꯂꯩꯇꯅ ꯍꯦꯛ ꯂꯥꯏꯕꯛ ꯐꯒꯗꯧꯔꯤ ꯍꯌꯦꯡ ꯅꯨꯃꯤꯠ ꯌꯨꯡꯕ ꯃꯇꯝ ꯆꯞ ꯍꯦꯛ ꯆꯥꯕꯗ ꯅꯤꯡꯊꯧꯒꯅꯦ ꯆꯞ ꯍꯦꯛ ꯃꯥꯟꯅꯅ ꯅꯤꯡꯊꯧꯒꯨꯝꯅ ꯄꯥꯜꯂꯨ ꯍꯥꯏꯕ ꯂꯩꯅꯦꯍꯦ ꯀꯔꯤ ꯍꯥꯏꯕ ꯄꯥꯟꯖꯤ ꯍꯦꯔꯥ ꯅꯥꯞ ꯆꯥꯗꯕ ꯆꯍꯤ ꯑꯃ ꯑꯅꯤꯒꯤ ꯃꯅꯨꯡꯗ ꯅꯨꯡꯉꯥꯏꯔꯛꯎ ꯍꯥꯏꯕ ꯂꯩ ꯍꯥꯏꯔꯗꯤ ꯈꯔ ꯊꯥꯖꯕ ꯌꯥꯏ ꯑꯩꯕꯨ ꯂꯥꯏꯔꯦ ꯅꯪꯉꯤ ꯍꯥꯏꯗꯨꯅ ꯎꯁꯤꯠꯇꯕꯗꯤ ꯇꯧꯅꯒꯨꯝꯁꯦ ꯏꯕꯨꯡꯉꯣ ꯅꯪꯕꯨ ꯇꯞꯊꯧꯅꯦꯍꯦ ꯑꯩꯅ ꯍꯥꯏꯔꯤꯕ ꯋꯥꯁꯦ ꯊꯥꯖꯧ ꯁꯅꯥꯍꯜ ꯁꯥꯎꯕ ꯂꯦꯞꯇꯦ ꯍꯦꯟꯅ ꯑꯗꯨꯝ ꯁꯥꯎꯒꯠꯂꯛꯂꯦ ꯍꯥꯏ ꯄꯥꯟꯖꯤ ꯃꯆꯥ ꯅꯪ ꯑꯩꯕꯨ ꯃꯤ ꯑꯣꯏꯅ ꯎꯗ꯭ꯔꯦꯅꯦ ꯍꯥ ꯀꯩꯒꯤꯅꯣ ꯃꯤꯕꯨ ꯀꯔꯦꯝ ꯀꯊꯥꯏꯅꯕ ꯅꯪ ꯉꯁꯤ ꯑꯩꯒꯤ ꯈꯨꯠꯇ ꯂꯣꯏꯊꯣꯛꯎꯔ ꯍꯥ ꯄꯥꯟꯖꯤ ꯑꯗꯨꯗꯤ ꯁꯥꯎꯕꯒꯤ ꯃꯍꯨꯠ ꯅꯣꯛꯐꯦꯠ ꯇꯧꯔꯒ ꯌꯥꯝꯅ ꯃꯣꯡ ꯍꯥꯗꯅ ꯑꯃꯨꯛ ꯈꯨꯝꯂꯛꯏ ꯏꯕꯨꯡꯉꯣ ꯁꯥꯎꯈꯤꯅꯨ ꯌꯦꯡꯉꯣꯏ ꯑꯩꯅ ꯄꯪꯍꯥꯏꯗ ꯍꯥꯏꯕ ꯅꯠꯇꯦꯅꯦ ꯂꯥꯏꯔꯤꯛꯅ ꯍꯥꯏꯕꯅꯤ ꯋꯥꯔꯧꯈꯤꯅꯨꯀꯣ ꯍꯌꯦꯡꯗꯣ ꯑꯃꯨꯛꯇꯪ ꯆꯥꯡꯌꯦꯡꯕꯤꯈꯣ ꯄꯥꯟꯖꯤꯅ ꯃꯕꯨꯛ ꯇꯞꯅ ꯃꯣꯡ ꯍꯥꯗꯅ ꯍꯥꯏꯕ ꯋꯥꯗꯨ ꯇꯥꯕꯗ ꯁꯅꯥꯍꯜ ꯁꯥꯎꯕꯗꯨ ꯐꯥꯊꯔꯦ ꯄꯨꯛꯅꯤꯡꯁꯨ ꯈꯔ ꯇꯞꯊꯔꯛꯂꯦ ꯐꯔꯦ ꯄꯥꯟꯖꯤ ꯑꯩ ꯆꯠꯂꯒꯦ ꯍꯌꯦꯡ ꯅꯨꯃꯤꯠ ꯌꯨꯡꯕ ꯐꯥꯎꯕꯗ ꯅꯪꯅ ꯍꯥꯏꯕꯒꯤ ꯃꯇꯨꯡ ꯏꯟꯅ ꯑꯩ ꯌꯦꯡꯂꯒꯦ ꯁꯣꯏꯔꯕꯗꯤ ꯄꯥꯟꯖꯤ ꯅꯍꯥꯛ ꯅꯊ꯭ꯋꯥꯏ ꯑꯗꯣ ꯂꯧꯒꯅꯤ ꯈꯪꯉꯨ ꯑꯁꯨꯝꯅ ꯁꯅꯥꯍꯜ ꯃꯌꯨꯝꯗ ꯍꯟꯈ꯭ꯔꯦ ꯃꯥꯅ ꯃꯊꯋꯥꯏ ꯅꯨꯡꯉꯥꯏꯇꯅ ꯏꯁꯨꯛ ꯁꯨꯛꯊꯅ ꯍꯜꯂꯛꯂꯒ ꯂꯥꯏꯅꯤꯡꯊꯧ ꯄꯥꯈꯪꯕꯕꯨ ꯊꯃꯣꯏ ꯁꯦꯡꯅ ꯈꯨꯔꯨꯝꯗꯨꯅ ꯍꯥꯏꯖꯔꯛꯏ ꯍꯦ ꯂꯥꯏꯅꯤꯡꯊꯧ ꯄꯥꯈꯪꯕ ꯏꯕꯨꯙꯧ ꯅꯅꯥꯏ ꯑꯩ ꯍꯌꯦꯡꯗꯤ ꯃꯤ ꯍꯥꯠꯀꯅꯤ ꯍꯥꯏꯗꯨꯅ ꯋꯥꯁꯛꯆꯔꯝꯂꯦ ꯃꯤ ꯍꯥꯠꯇ꯭ꯔꯤꯉꯩ ꯃꯃꯥꯡꯗ ꯅꯅꯥꯏꯕꯨ ꯑꯃꯨꯛꯇ ꯂꯧꯁꯤꯟꯕꯤꯔꯣꯕ ꯅꯅꯥꯏ ꯑꯩꯕꯨ ꯃꯪꯂꯥꯛꯅꯗꯨꯅꯔ ꯇꯨꯝꯕꯗꯒꯤ ꯍꯧꯒꯠꯂꯛꯇꯅ ꯁꯤꯕ꯭ꯔꯥ ꯑꯃ ꯇꯧꯍꯟꯕꯤꯌꯨꯕ ꯑꯗꯨꯕꯨ ꯃꯥꯅ ꯃꯃꯤꯠꯇꯒꯤ ꯃꯄꯤ ꯇꯥꯅ ꯈꯨꯔꯨꯝꯖꯗꯨꯅ ꯑꯍꯤꯡ ꯑꯗꯨ ꯂꯦꯜꯂꯦ ꯑꯗꯨꯕꯨ ꯅꯣꯡꯉꯥꯜꯂꯒ ꯃꯥꯅ ꯃꯤꯀꯞ ꯊꯣꯔꯛꯄꯗꯗꯤ ꯍꯤꯡꯗꯨꯅ ꯂꯩꯔꯝꯕ ꯑꯗꯨꯗ ꯁꯅꯥꯍꯜ ꯂꯥꯏꯒꯤ ꯊꯧꯖꯥꯜ ꯌꯦꯡꯂꯒꯦ ꯄꯥꯈꯪꯕꯗꯤ ꯅꯤꯡꯊꯧꯅꯤ ꯑꯗꯨꯅ ꯂꯩꯄꯥꯛ ꯑꯁꯤꯒꯤ ꯀꯣꯅꯨꯡꯗ ꯆꯠꯇꯨꯅ ꯑꯁꯤ ꯑꯆꯪ ꯆꯥꯡ ꯌꯦꯡꯂꯨꯔꯒꯦ ꯂꯥꯏꯕꯛ ꯌꯦꯡꯂꯨꯔꯒꯦ ꯍꯥꯏꯗꯨꯅ ꯈꯜꯂꯗꯨꯅ ꯅꯤꯡꯊꯧꯒꯤ ꯀꯣꯅꯨꯡꯗꯥꯅ ꯄ꯭ꯔꯞ ꯂꯥꯛꯂꯦ ꯂꯩꯔꯝꯂꯤꯕ ꯊꯣꯉꯥꯛꯄ ꯅꯨꯄꯥ ꯑꯗꯨꯅ ꯉꯥꯏꯈꯣ ꯅꯨꯄꯥ ꯅꯪꯕꯨ ꯃꯐꯝꯁꯤꯗ ꯀꯩꯗꯧꯕ ꯂꯥꯛꯄꯅꯣ ꯅꯤꯡꯊꯧꯅ ꯗꯔꯕꯥꯔꯗ ꯐꯝꯅꯥꯏꯕꯁꯤꯡꯒ ꯋꯥ ꯈꯟꯅꯕꯗꯣ ꯑꯁꯨꯝ ꯌꯦꯡꯒꯦ ꯍꯥꯏꯗꯨꯅ ꯂꯥꯛꯆꯕꯅꯤ ꯐꯔꯦ ꯆꯪꯉꯨ ꯑꯗꯨꯒꯅꯦ ꯄ꯭ꯔꯖꯥꯁꯤꯡꯒꯤ ꯐꯝꯐꯝꯗ ꯐꯝꯃꯨꯕ ꯌꯥꯒꯅꯤ ꯍꯣꯏ ꯏꯕꯨꯡꯉꯣ ꯊꯣꯉꯥꯛꯄ ꯁꯅꯥꯍꯜ ꯅꯤꯡꯊꯧꯒꯤ ꯗꯔꯕꯥꯔꯗ ꯆꯪꯂꯛꯂꯦ ꯅꯤꯡꯊꯧꯗꯤ ꯑꯉꯝ ꯑꯊꯧ ꯐꯝꯅꯥꯏꯕꯁꯤꯡꯒ ꯂꯣꯏꯅꯅ ꯂꯩꯕꯥꯛꯀꯤ ꯑꯔꯨꯕ ꯋꯥ ꯈꯟꯅꯗꯨꯅ ꯂꯩꯔꯝꯃꯤ ꯃꯥꯁꯨ ꯇꯨꯃꯤꯟꯅ ꯆꯪꯂꯛꯂꯒ ꯃꯆꯦ ꯑꯃꯗ ꯐꯝꯗꯨꯅ ꯂꯩꯔꯦ ꯁꯅꯥꯍꯜ ꯐꯝꯅ ꯁꯨꯝ ꯈꯜꯂꯤ ꯑꯁ ꯀꯔꯝ ꯇꯧꯅꯤ
ꯅꯨꯃꯤꯠ ꯌꯨꯡꯕ ꯃꯇꯝꯗꯤ ꯌꯧꯁꯤꯜꯂꯛꯂꯦ ꯄꯥꯟꯖꯤ ꯍꯥꯠꯀꯅꯤ ꯍꯥꯏꯅ ꯋꯥꯁꯛꯈꯤꯕ ꯄꯨꯡꯐꯝ ꯑꯗꯣ ꯌꯧꯁꯤꯜꯂꯛꯂꯦ ꯇꯧꯔꯤꯁꯦ ꯃꯁꯤ ꯈꯟꯕꯗ ꯁꯅꯥꯍꯜ ꯃꯄꯨꯛꯅꯤꯡ ꯑꯗꯨ ꯉꯥꯏꯍꯥꯛꯇ ꯄꯣꯊꯥꯗꯦ ꯌꯥꯝꯅ ꯆꯔꯥꯡꯅꯔꯝꯃꯤ ꯀꯔꯤꯁꯨ ꯂꯩꯇꯕ ꯄꯥꯟꯖꯤ ꯑꯗꯨ ꯍꯥꯠꯇꯨꯅ ꯑꯊꯤꯕ ꯃꯤꯡꯆꯠ ꯐꯪꯂꯨꯕꯒꯤ ꯀꯔꯤꯕꯨ ꯀꯥꯟꯅꯕ ꯂꯩ ꯃꯥꯗꯤ ꯏꯆꯝ ꯆꯝꯖꯕꯅꯤ ꯑꯩꯒꯤ ꯀꯨꯊꯤꯗ ꯌꯥꯎꯔꯝꯕ ꯏꯔꯝꯕꯁꯤꯡ ꯑꯗꯣ ꯍꯥꯏꯔꯨꯕꯒꯤ ꯋꯥꯅꯤ ꯆꯨꯝꯃꯤ ꯃꯥꯒꯤ ꯃꯔꯥꯜ ꯀꯩꯁꯨ ꯂꯩꯇꯦ ꯑꯗꯨꯒꯤ ꯁꯔꯨꯛꯄꯨꯗꯤ ꯂꯩꯄꯥꯛꯀꯤ ꯃꯀꯣꯛ ꯃꯔꯨ ꯑꯣꯏꯔꯤꯕ ꯏꯅꯤꯡꯊꯧ ꯑꯁꯦ ꯍꯦꯛꯇ ꯐꯨꯔꯝꯂꯒꯦ ꯏꯔꯥꯜꯒꯤ ꯃꯇꯤꯛ ꯊꯣꯛꯄ ꯆꯩꯔꯥꯛ ꯐꯪꯖꯔꯒꯦ ꯃꯗꯨꯗ ꯀꯔꯤꯒꯨꯝꯕ ꯁꯤꯕꯒꯤ ꯆꯩꯔꯥꯛꯀ ꯐꯪꯗꯨꯅ ꯍꯥꯠꯀꯦ ꯍꯥꯏꯔꯕꯁꯨ ꯍꯥꯠꯈ꯭ꯔꯁꯅꯨ ꯁꯅꯥꯍꯜ ꯑꯁꯤ ꯈꯜꯂꯗꯨꯅ ꯃꯥꯅ ꯐꯝꯂꯤꯕ ꯐꯝꯐꯝ ꯑꯗꯨꯗꯒꯤ ꯐꯨꯛ ꯍꯧꯒꯠꯂꯒ ꯅꯤꯡꯊꯧꯒꯤ ꯃꯅꯥꯛ ꯇꯝꯅ ꯆꯦꯟꯁꯤꯜꯂꯛꯇꯨꯅ ꯇꯥꯡꯕꯟꯗ ꯐꯝꯂꯤꯕ ꯅꯤꯡꯊꯧ ꯑꯗꯨꯕꯨ ꯆꯨꯕꯥ ꯑꯗꯨꯗ ꯁꯅꯥꯍꯜꯅ ꯉꯝꯖꯕꯤ ꯊꯥꯗꯨꯅ ꯈꯨꯇꯨꯝ ꯇꯥꯁꯤꯟꯗꯨꯅ ꯀꯤꯟꯅ ꯀꯟꯅ ꯊꯤꯟꯖꯤꯜꯂꯝꯃꯤ ꯈꯨꯇꯨꯝꯅ ꯁꯨꯔꯛꯄ ꯑꯗꯨꯒꯤ ꯆꯩꯅꯥꯈꯣꯜꯅ ꯅꯤꯡꯊꯧ ꯑꯗꯨ ꯃꯀꯣꯛ ꯉꯥꯎꯗꯨꯅ ꯂꯨꯛꯊꯔꯛꯄꯗ ꯃꯀꯣꯛꯇ ꯌꯦꯠꯂꯤꯕ ꯅꯤꯡꯊꯧꯒꯤ ꯀꯣꯌꯦꯠ ꯑꯗꯨ ꯂꯩꯃꯥꯏꯗ ꯕꯨꯞ ꯂꯥꯎꯅ ꯇꯥꯊꯣꯛꯈ꯭ꯔꯦ ꯊꯧꯗꯣꯛꯁꯤꯡ ꯑꯗꯨ ꯎꯕꯗ ꯃꯅꯥꯏꯁꯤꯡ ꯑꯃꯗꯤ ꯐꯝꯅꯥꯏꯕꯁꯤꯡ ꯉꯛꯄꯅ ꯈꯝ ꯊꯦꯡꯈ꯭ꯔꯦ ꯃꯅꯥꯏꯁꯤꯡꯅ ꯀꯔꯤꯅꯣ ꯇꯧꯔꯤꯁꯤꯗꯤ ꯏꯅꯤꯡꯊꯧꯁꯦ ꯇꯨꯈ꯭ꯔꯦꯅꯦ ꯐꯥꯎ ꯃꯀꯣꯛ ꯆꯥꯛꯄ ꯅꯨꯄꯥꯁꯦ ꯑꯁꯤ ꯐꯥꯎ ꯃꯅꯥꯏꯁꯤꯡ ꯃꯌꯥꯝ ꯆꯪꯁꯤꯟꯗꯨꯅ ꯁꯅꯥꯍꯜꯕꯨ ꯈꯨꯗꯛꯇ ꯃꯈꯣꯡ ꯃꯈꯨꯠ ꯄꯨꯟꯁꯤꯟꯗꯨꯅ ꯀꯩꯁꯨꯝ ꯁꯪꯗ ꯅꯝꯁꯤꯟꯈ꯭ꯔꯦ ꯍꯩ ꯅꯨꯄꯥ ꯅꯪꯕꯨ ꯉꯥꯎꯕ꯭ꯔꯣ ꯅꯀꯣꯛꯇꯣ ꯈꯔ ꯂꯩꯈꯠꯄ꯭ꯔꯕ ꯅꯪꯕꯨ ꯀꯩꯒꯤꯅꯣ ꯅꯪꯅ ꯂꯩꯄꯥꯛꯀꯤ ꯅꯤꯡꯊꯧꯗꯨꯕꯨ ꯆꯦꯟꯁꯤꯜꯂꯒ ꯈꯨꯗꯨꯝꯅ ꯁꯨꯔꯤꯁꯤꯕꯣ ꯍꯧꯖꯤꯛꯇꯤ ꯅꯪ ꯅꯔꯥꯒꯤ ꯃꯇꯤꯛ ꯆꯥꯕ ꯗꯟꯗꯤ ꯐꯪꯕ ꯇꯥꯔꯦꯗꯅ ꯁꯅꯥꯍꯜ ꯃꯅꯥꯏꯁꯤꯡ ꯑꯗꯨꯅ ꯍꯥꯏꯔꯤꯕ ꯑꯗꯨ ꯀꯔꯤꯁꯨ ꯈꯨꯝꯗ ꯋꯥꯈꯜ ꯂꯧꯁꯤꯡ ꯑꯃꯠꯇ ꯌꯥꯎꯗꯅ ꯇꯨꯃꯤꯟꯅ ꯏꯉꯛ ꯉꯛꯅ ꯌꯦꯡꯗꯨꯅ ꯂꯩꯔꯤ ꯑꯁꯣꯝꯗꯅ ꯂꯥꯏꯅꯤꯡꯊꯧ ꯄꯥꯈꯪꯕ ꯃꯕꯨꯗꯧꯅ ꯃꯅꯥꯏ ꯂꯥꯏꯔꯕ ꯑꯗꯨ ꯊꯧꯖꯥꯟꯕꯤꯔꯒꯦ ꯍꯥꯏꯗꯨꯅ ꯂꯩꯕꯥꯛꯇ ꯇꯥꯗꯨꯅ ꯂꯩꯔꯤꯕ ꯅꯤꯡꯊꯧꯒꯤ ꯀꯣꯛꯊꯣꯜ ꯃꯔꯛꯇ ꯂꯤꯟ ꯑꯃ ꯃꯀꯣꯛ ꯈꯖꯤꯛꯇꯪ ꯊꯤꯡꯀꯠꯂꯛꯇꯨꯅ ꯂꯩꯕꯗꯨ ꯗꯔꯕꯥꯔ ꯑꯗꯨꯗ ꯂꯩꯔꯤꯕ ꯃꯤꯑꯣꯏ ꯄꯨꯝꯅꯃꯛꯇ ꯎꯍꯜꯂꯔꯦ ꯃꯗꯨ ꯎꯕꯗ ꯃꯅꯥꯏ ꯃꯁꯦꯜ ꯄꯨꯝꯅꯃꯛ ꯑꯉꯛꯄ ꯑꯀꯤꯕꯒ ꯂꯣꯏꯅꯅ ꯂꯥꯎꯔꯛꯏ ꯂꯤꯟ ꯑꯆꯧꯕ ꯑꯃ ꯏꯅꯤꯡꯊꯧꯒꯤ ꯀꯣꯌꯦꯠ ꯃꯔꯛꯇ ꯃꯉꯛ ꯊꯥꯡꯒꯠꯇꯨꯅ ꯂꯩꯔꯤꯗꯣ ꯑꯁ ꯑꯩꯈꯣꯏꯒꯤ ꯂꯩꯄꯥꯛꯀꯤ ꯅꯤꯡꯊꯧ ꯑꯁꯦ ꯆꯥꯎꯈ꯭ꯔꯕ ꯂꯤꯟ ꯑꯁꯤꯅ ꯆꯤꯛꯇꯨꯅ ꯊꯋꯥꯏ ꯃꯥꯡꯂꯝꯒꯅꯤꯗ ꯑꯗꯨꯗꯤ ꯉꯁꯥꯏꯒꯤ ꯅꯨꯄꯥ ꯑꯗꯨꯅ ꯂꯤꯟ ꯑꯆꯧꯕ ꯑꯁꯤ ꯎꯔꯛꯇꯨꯅ ꯏꯅꯤꯡꯊꯧꯕꯨ ꯀꯟꯒꯦ ꯇꯧꯕ ꯁꯣꯏꯗꯅ ꯑꯣꯏꯔꯝꯒꯅꯤ ꯋꯥ ꯑꯁꯤ ꯇꯥꯕꯗ ꯅꯤꯡꯊꯧꯅ ꯃꯅꯥꯏꯁꯤꯡꯗ ꯂꯥꯎꯔꯛꯏ ꯏꯅꯥꯏꯁꯥ ꯉꯥꯏꯈꯣ ꯇꯞꯊꯈꯣ ꯀꯩꯁꯨꯝ ꯁꯪꯗ ꯂꯩꯔꯤꯕ ꯍꯧꯖꯤꯛꯀꯤ ꯅꯨꯄꯥꯗꯣ ꯑꯩꯒꯤ ꯃꯥꯡꯗ ꯄꯨꯊꯣꯔꯛꯑꯣ ꯑꯩꯈꯣꯏꯅ ꯃꯉꯣꯟꯗ ꯈꯜꯂꯨꯔꯤꯕ ꯑꯁꯦ ꯁꯣꯏꯗꯅ ꯂꯥꯟꯒꯅꯤ ꯃꯥꯅ ꯄꯨꯔꯛꯂꯤꯕꯗꯣ ꯑꯩꯕꯨ ꯀꯟꯒꯦ ꯇꯧꯕ ꯑꯣꯏꯔꯝꯒꯗꯕ ꯃꯥꯜꯂꯦ ꯃꯅꯥꯏꯁꯤꯡ ꯈꯔ ꯄ꯭ꯔꯞ ꯆꯠꯈꯤꯗꯨꯅ ꯁꯅꯥꯍꯜꯕꯨ ꯀꯩꯁꯨꯝ ꯁꯪꯗꯒꯤ ꯂꯧꯊꯣꯛꯇꯨꯅ ꯅꯤꯡꯊꯧꯒꯤ ꯗꯔꯕꯥꯔꯗ ꯄꯨꯔꯛꯂꯦ ꯍꯩ ꯅꯨꯄꯥ ꯀꯔꯤꯒꯤꯅꯣ ꯅꯪꯅ ꯑꯩꯉꯣꯟꯗ ꯈꯨꯇꯨꯝꯗ ꯀꯟꯅ ꯊꯤꯜꯂꯛꯂꯤꯕꯗꯣ ꯅꯪ ꯑꯩꯕꯨ ꯎꯁꯤꯠꯇꯕ꯭ꯔꯣ ꯀꯌꯥꯝ ꯐꯥꯎꯕ ꯃꯤꯅꯣꯅꯦ ꯅꯪꯕꯣ ꯁꯤꯕꯒ ꯑꯃꯠꯇ ꯀꯤꯗꯕ꯭ꯔꯣ ꯀꯌꯥꯃꯨꯛ ꯌꯥꯝꯅ ꯅꯇꯤꯛ ꯅꯒꯨꯟ ꯂꯩꯗꯅ ꯅꯤꯡꯊꯧ ꯑꯩꯕꯨ ꯁꯤꯡꯅꯔꯤꯕꯅꯣ ꯁꯅꯥꯍꯜ ꯅꯤꯡꯊꯧꯒꯤ ꯃꯥꯡꯗ ꯂꯦꯞꯇꯨꯅ ꯃꯥꯅ ꯈꯟꯊꯍꯧꯗꯨꯅ ꯇꯧꯔꯨꯔꯤꯕ ꯑꯉꯥꯎ ꯑꯐꯩꯒꯤ ꯊꯕꯛ ꯑꯗꯨ ꯈꯜꯂꯨꯕꯗ ꯀꯔꯤꯁꯨ ꯍꯥꯏꯕ ꯉꯝꯗꯅ ꯇꯤꯉꯛ ꯌꯦꯡꯗꯨꯅ ꯑꯗꯨꯃꯛ ꯂꯩꯈ꯭ꯔꯦ ꯃꯥꯅ ꯃꯃꯤꯠꯇꯨ ꯀꯣꯏꯂꯩ ꯂꯩꯗꯨꯅ ꯁꯨꯝ ꯌꯦꯡꯂꯛꯄꯗ ꯂꯩꯃꯥꯏꯗ ꯇꯥꯔꯤꯕ ꯅꯤꯡꯊꯧꯒꯤ ꯀꯣꯌꯦꯠ ꯑꯗꯨꯗ ꯃꯀꯣꯛ ꯊꯤꯡꯀꯠꯇꯨꯅ ꯂꯩꯔꯤꯕ ꯂꯤꯟ ꯑꯗꯨ ꯍꯦꯛ ꯎꯔꯨꯔꯦ ꯑꯗꯨ ꯎꯔꯨꯕꯗꯒꯤ ꯁꯅꯥꯍꯜ ꯃꯀꯣꯛꯇ ꯂꯧꯁꯤꯡ ꯑꯃ ꯈꯪꯂꯛꯂꯝꯃꯤ ꯅꯨꯄꯥ ꯍꯥꯏꯌꯨ ꯀꯔꯤꯁꯨ ꯆꯤꯡꯅꯒꯅꯨ ꯀꯔꯤꯁꯨ ꯀꯤꯒꯅꯨ ꯑꯁꯦꯡꯕꯗꯣ ꯍꯥꯏꯌꯨꯅꯦ ꯅꯪꯅ ꯀꯔꯤꯒꯤꯅꯣ ꯑꯩꯒꯤ ꯏꯅꯥꯛꯇ ꯄ꯭ꯔꯞ ꯆꯦꯟꯁꯤꯜꯂꯛꯇꯨꯅ ꯑꯩꯉꯣꯟꯗ ꯈꯨꯇꯨꯝꯅ ꯍꯦꯛꯇ ꯊꯤꯜꯂꯛꯂꯤꯕꯗꯣ ꯁꯅꯥꯍꯜ ꯂꯧꯁꯤꯡ ꯑꯃ ꯂꯥꯛꯂꯕꯅꯤꯅ ꯆꯤꯡꯅꯕ ꯂꯩꯇꯅ ꯌꯥꯝꯅ ꯇꯞꯅ ꯍꯥꯏꯔꯛꯏ ꯏꯅꯤꯡꯊꯧ ꯏꯕꯨꯡꯉꯣ ꯁꯨꯝꯗꯧꯕꯅꯤ ꯏꯅꯤꯡꯊꯧꯅ ꯑꯉꯝ ꯃꯊꯧꯁꯤꯡꯒ ꯋꯥꯔꯤ ꯁꯥꯟꯅꯕꯗꯣ ꯁꯨꯝ ꯇꯥꯖꯅꯤꯡꯗꯨꯅ ꯑꯩꯁꯦ ꯂꯥꯛꯆꯔꯨꯕꯅꯤ ꯑꯗꯨꯕꯨ ꯑꯩꯅ ꯁꯨꯝ ꯐꯝꯂꯤꯉꯩꯗ ꯏꯅꯤꯡꯊꯧꯒꯤ ꯀꯣꯛꯊꯣꯟꯗ ꯂꯤꯟ ꯑꯃ ꯂꯩꯕꯗꯣ ꯅꯅꯥꯏ ꯑꯩꯅ ꯍꯦꯛ ꯎꯖꯔꯨꯔꯦ ꯃꯗꯨꯗ ꯑꯩꯅ ꯏꯅꯤꯡꯊꯧꯁꯦ ꯂꯤꯟ ꯑꯁꯤꯅ ꯆꯤꯛꯇꯨꯅ ꯁꯤꯕ ꯇꯥꯔꯦꯗꯣ ꯈꯟꯗꯨꯅ ꯑꯐꯤꯡ ꯑꯐꯥꯏ ꯑꯣꯏꯅ ꯄꯥꯈꯠꯇꯨꯅ ꯂꯤꯟ ꯇꯥꯟꯒꯦ ꯍꯥꯏꯗꯨꯅ ꯆꯦꯟꯁꯤꯜꯂꯛꯄꯗ ꯇꯧꯐꯝ ꯈꯪꯗꯗꯨꯅ ꯏꯅꯤꯡꯊꯧꯒꯤ ꯆꯨꯕꯥꯗ ꯈꯨꯇꯨꯝ ꯑꯁꯤꯅ ꯀꯟꯅ ꯊꯤꯟꯗꯣꯛꯈ꯭ꯔꯦ ꯏꯅꯤꯡꯊꯧ ꯅꯅꯥꯏ ꯑꯩꯅ ꯇꯧꯒꯦ ꯍꯥꯏꯗꯨꯅ ꯇꯧꯖꯕ ꯅꯠꯆꯗꯦ ꯅꯅꯥꯏꯕꯨ ꯑꯃꯨꯛꯇ ꯉꯥꯛꯄꯤꯌꯨ ꯁꯅꯥꯍꯜꯅ ꯋꯥꯐꯝ ꯑꯁꯤ ꯍꯥꯏꯕ ꯂꯣꯏꯔꯗꯨꯅ ꯅꯤꯡꯊꯧ ꯑꯗꯨꯕꯨ ꯃꯀꯣꯛ ꯂꯩꯕꯥꯛ ꯇꯥꯅ ꯈꯨꯔꯨꯝꯖꯔꯦ ꯊꯧꯗꯣꯛ ꯑꯗꯨ ꯎꯕꯗ ꯅꯤꯡꯊꯧ ꯄꯨꯡꯄꯦꯟ ꯍꯦꯛ ꯄꯦꯟꯈ꯭ꯔꯦ ꯅꯤꯡꯊꯧꯅ ꯅꯣꯛꯂꯒ ꯁꯅꯥꯍꯜꯕꯨ ꯍꯧꯒꯠꯄꯤꯔꯦ ꯌꯥꯔꯦ ꯅꯨꯄꯥ ꯑꯁꯦꯡꯕ ꯑꯆꯨꯝꯕꯗꯨ ꯈꯪꯂꯕꯅꯤꯅ ꯍꯧꯖꯤꯛꯇꯤ ꯅꯤꯡꯊꯧ ꯑꯩ ꯅꯪꯉꯣꯟꯗ ꯁꯥꯎꯗ꯭ꯔꯦꯀꯣ
Inaisha, nakoi asuk yamna leibabu kana amatana aigi kogeta leiba linna dubu udine ha. Masak matau phawba khangdaba nupa asina ngasi ta laklaga aigi thawai kalle. Nalamdrabadi aise soidana siramgani. Aduna ngasi dagi hauna mahakbu nongtholpham kahalagani. Hongnubi matung ina mabu sanalupa manamatum chaunu piraga nungaina lehengani. Sanahaldo haraubuna pungloi loikre mapukningsu yamna nungsirakduna kapthokle. Iningthau nanaina na khongpaiduna hanna khurumjari. Nanaina soikilan kiba yaurabasu ngakpiyuko. Yare nupa nangbo aina thagatgadabani. Aigi thawai kanbiraga nangna karigi khurumdoribano se yare se. Hongnabi matung inna ningthawna sanahalbu nongtholpham kakre. Sanalupa sanpot kaya su pikre. Aduda sunnatana paujel firal piduna fajaraba khamen setpa fizol hongtok handuna kuzi sanalupa mayam ama sihalle. Sanalupa dagi hentoktuna jengchak hawai jengwai mapot sagol samu makal mayam ama pire. Aduga mana konung karakpa matamda tongnanaba haiduna fajaraba sagol kaya amadi konungdagi hankibada tongnanaba dolai kaya pipire. Sanahaldi mayamadu ubada mamit manadu thakatkre. Sanahalna machinda soli. Is miyoibase nungayu hainabu tamnabadi khangaubu natiko. Is panjilaini ko panjilaini. State liva firol sing adu uraga sanahal mixel aduda yenglaga momonga nokcherami. Is aisina kai paisa paidabagi thibu oireko. Hojikti fizol ga se nana se charvanina kayam fajarabanu yu. Aise nahan kai sel paidabagi thiba manba oirene. Nupinaga uradi aise masaka khangarohe. Asum tawduna sanahalbo ningthawgi manai masen singna ningthawna pibirakpa sagol samu sanalupa haucheng mayam asiga tawduna pung pena tawduna khongduna thinduna praja mayamgi mamangda lenaduna mayum yongnuba thilakle. Lambida lairamba achat awok singna kumhai oina yengna hawi. Is kaya thalaiba phakrabanu yengune. Atopa amana mo hairai. Kaigino asibo mayam khangnabro. Ningthawbune linna chiktuna sigadabadagi kanbirubugini haini. Is khudi ama hek thibada senjau paiba phamnaiba hek oikhido tawise. Magi laibaksidi khalak jareda. Mayum yobaga magi nupina karino makhol ama tariba sibo haiduna imungdagi thorakpada ningthawgi manai singna magi nupa sanahalbu ningthiba fizol setpiduna sagol samu jeng hawai sanalupa mayamga thilakpadu ure. Ngaihakti magi nupido magi nupabu masak khangludre. Sanahalna dolaidagi kumtharaga magi nupibu kawrai. Nupi kadawragi nangbo nayaga hingjangmo makai karaga leiribadubo. Haima nupa nangbu aigi nupa lairabaduro. Mani kaino nupi nangbu ngawrabo. Aigi fizol sida nangbu aise masak singna khangdrabo me. Aidi khamen chatbawo kariyo manai masen mayam asiga kamaina nangnina khandoino. Aidi laipaki ningthau lakliboi ninglure. Is nupiya nangna haibasinadi aise yamna phajare sinine. Aina haidro nangi nupa sana han makai phajabani na. Lairabagi fizol phajaba leitabagi thibani haidana. Tanja aduda sanahalgi machanupi atombiso hek tumlubadagi hawgalaktuna thorai. Ima chaklame mapadu ubada machanupiso kanano khangdraduna. Ima kanano nupasibo lepaki ningthawro. Icha tombi lao imagi nakda. Mamana machanupibu pamkhali aduga laknei. Yengoi cha tombi mangda lepliba nupase kana mali hayo. Angangdo kharaga piklibanina mapana kesan khochan tawba aduda sanawo lupawo fizol sing aduga kanano khangba ngamdre. Ima asibu kanano aidi khangdi. Ima akhoi babadi ada chakhiye yengo. Ima na haise asigi nupase munna yengo kana mangem da haira usi cha thobi.
Machanupi aduna Sanahalda mamit sangtoktuna yengi aduga machanupi aduna mamagi manakungda jangsinduna chirol tawi. Ima, akoy pabung leijikanda nang asi nupasiga unahoriro. Ima sibu baba tombro. Chalo ni napana taraga aibo adumaina nahangkay tawba maloidro. Masi angang sidiba hangubaga yaba nate. Chop niba. Mama na mamit khatpadagi machanupi atombi tumin laikre. Mama so chop patare khanduna haidokre. Icha tombi nangbu pabung masa khangdrabo tu yengu pabung nine munna yengu. Machanupi ado mapada munna yengi. Mapa na noglakpa aduda mapa khangman mansilakpa male. Aya, pabung! Sanahal machanupi punungsina pamkhali. Angang ataydi udina kadayda laikre. Ibema ahandi ising sokpa chaki. Angang nupado ningay tawena pokibani. Ani madi tumli. Sisu haujikta hawgala isini. Jing nagalaytabane chaklami harikaan sidane. Bakatana sisu ne pudana. Nampuda pangtumda halabani. Sese, haujikti ay laklidana. Aikoygi awabagi matam loirabani. Ibudaw bakang bana aikoygi awaba se ubiduna awaba kokhanbirabani. Yengo. Ada ningthawgi manaisingna purakliba pochaising ase aikoygi ngakdani. Haima, nupa, asuk yamkraba sanpo sing asida yawriba posing asibu aikoygi ngakdaro haise. Manine. Sidagidi aikoy amukana thabak suraroidabani. Aisune sidagidi kunung oina karadabani. Is yami he. Adu nupa, asuk yamkraba posing asibu karigi iningthawna piraibano. Maramdo amatadi hayudana yam khangningeba. Machanupi aduna pabo asimyam se leradi akhoi nungairani ko. Akhoi chaklamaroi ko pabo. Chaklamena ningai tawbudo adudasu imana phuraroi ko. Hoi cha tombi sidagidi ijasing amata chaklamnaroidabani. Ijasingna chaning loina pijaradabani. Firol fajabasu seladabani. Nubi sese angang si pusilaga imungda changlamno. Ai wari singdo loina imungda lirage. Chak su thonglase mai thagat ba horamo. Icha singse chak lamlamnani. Aine ningthawgi manai sing asida pot sing ase amukta mapam chana thamalamkige. Hoi nupa. Icha tombi la mama ka chak thongurase. Sanahalna taktuna ningthawgi manai sing aduna konungdagi purakpa pochai sing ado mapam chana loina thamhalle. Humni shuban numittagidi Sanahalgi mayumdo konungumna phajana saba hawkre. Phawno phawgai thana hijinkre. Sa san ok yen nganu singso pik thana thamkre. San samu sagolna sangoldu thalle. Asumna Sanahalso mapi marol yamna nankre magi nupiso kena mongna nungaina laikre. Macha singso chaningbada cha setningbada set hujikti loina nungaire. Magi nupina tas kamdawi hujikti sarga kaido sumaina nungairamgadrane. Aise hujikti kayada phajarabanu yengu nupa. Nahan khai aina thiramliba asidine se leitabagi oiramidana. Haigumadana nupi nangse onthokna thiramida ko. Sagol lukrabi malambani. Hujikti yamna phajare. Yengbugi penbubu sungai nairaktre. Sini nupa ina khunbagi mitrang haise. Adubudi nupa nangsune hanadi thongda chappa chumdo yam malambani. Hera nupi wagi wa chumna ngaw. Aina hairene hekta chumna wa haiba saraga marakta yepsilakpadudi tawgunu. Haikre nupi noise. Haima adunabu nupigi ta nupigi wangang hainariba sinidana. Yare nupi. Ado aikoisi sumaina ani shuba ningthawgumna nungaina palakani haibase nangbu mangdo phawbu khalubro. Kadai wano da nupa. Aikoina hana leiramliba yumlai kaire aduga. Adugi wadudine mangdadi lairadana mapok tareta phaw hek khaluba nateda. Mise nungayu haiduna magi mayida tamlabadi se tamma ngamba nate. Sat nungaira isine. Asumna lairaba nupa asina ikhang khangawdana sum nungairakpa amadi konunggi nongthonbaga oikiba aduda nungaina palakpa asi ubada
ꯁꯅꯥꯍꯜꯒ ꯌꯥꯝꯅ ꯂꯨꯅ ꯆꯥꯟꯅ ꯇꯤꯟꯅꯔꯝꯕ ꯃꯔꯨꯞ ꯑꯃꯒꯤ ꯅꯨꯄꯤꯅ ꯃꯥꯒꯤ ꯅꯨꯄꯥꯗ ꯅꯤꯡꯉꯥꯏ ꯇꯧꯔꯝꯃꯤ꯫ ꯇꯥꯕꯤꯔꯤꯕꯔꯣ ꯍꯣ ꯅꯨꯄꯥ, ꯅꯪꯒꯤ ꯊꯥꯏꯅꯒꯤ ꯃꯔꯨꯞ ꯁꯅꯥꯍꯜꯗꯣ ꯍꯧꯖꯤꯛꯇꯤ ꯏꯅꯥꯒ ꯌꯥꯝ ꯈꯨꯟꯗꯅ ꯀꯣꯅꯨꯡꯒꯤ ꯅꯣꯡꯊꯣꯡꯕ ꯑꯣꯏꯗꯅ ꯑꯅꯤꯁꯨꯕ ꯅꯤꯡꯊꯧꯒꯨꯝ ꯅꯨꯡꯉꯥꯏꯅ ꯄꯥꯜꯂꯤꯕꯁꯦ ꯅꯪꯕꯨ ꯎꯕꯤꯗ꯭ꯔꯕ꯭ꯔꯣ? ꯃꯥꯅ ꯈꯪꯅꯨꯡ ꯅꯨꯡꯉꯥꯏꯈ꯭ꯔꯤꯕꯁꯦ ꯀꯔꯤ ꯇꯧꯔꯨꯕꯒꯤꯅꯣ ꯍꯥꯏꯕꯗꯨꯗꯤ ꯁꯨꯝ ꯃꯔꯨꯞ ꯃꯄꯥꯡ ꯑꯋꯥ ꯅꯨꯡꯉꯥꯏ ꯍꯪꯅꯕ ꯆꯠꯄ ꯑꯣꯏꯅ ꯑꯃꯨꯛꯇꯪ ꯆꯠꯂꯒ ꯍꯪꯕꯤꯔꯨꯆꯣꯗꯅ꯫ ꯑꯩꯈꯣꯏꯁꯨ ꯑꯃꯨꯛꯇꯪꯗꯤ ꯅꯨꯡꯉꯥꯏꯕ ꯌꯥꯕ꯭ꯔꯥ ꯌꯦꯡꯁꯦ ꯍꯥꯏꯕꯅꯤ ꯅꯨꯄꯥ ꯅꯪꯕꯣ꯫ ꯅꯨꯄꯥ ꯑꯗꯣ ꯃꯥꯒꯤ ꯅꯨꯄꯤꯅ ꯍꯥꯏꯔꯤꯕ ꯋꯥꯗꯣ ꯌꯥꯝꯅ ꯃꯨꯟꯅ ꯇꯥꯔꯗꯨꯅ ꯋꯥꯈꯜ ꯉꯥꯏꯍꯥꯛ ꯈꯜꯂꯝꯃꯤ꯫ ꯑꯥꯏ, ꯆꯨꯝꯃꯤꯅꯦꯍꯦ ꯅꯨꯄꯤ, ꯌꯥꯝ ꯆꯨꯝꯃꯤꯅꯦꯍꯦ꯫ ꯑꯩꯒ ꯂꯨꯅ ꯆꯥꯟꯅ ꯇꯤꯟꯅꯔꯝꯈ꯭ꯔꯕ ꯃꯔꯨꯞꯅꯤꯅꯦ꯫ ꯑꯩ ꯃꯉꯣꯟꯗ ꯀꯔꯤꯃꯠꯇ ꯀꯣꯏꯗꯦ, ꯍꯪꯒꯣꯏꯗꯦ꯫ ꯑꯗꯨꯅꯗꯤ ꯃꯥꯅ ꯀꯔꯝꯅ ꯅꯨꯡꯉꯥꯏꯈ꯭ꯔꯤꯕꯅꯣ ꯍꯥꯏꯕꯗꯣ ꯑꯩ ꯑꯃꯨꯛꯇ ꯆꯠꯂꯒ ꯍꯪꯂꯨꯈꯤꯒꯦ, ꯑꯗꯨꯅ ꯐꯔꯅꯤꯕꯣ꯫ ꯑꯗꯨꯅꯦꯕ ꯅꯨꯄꯥ, ꯑꯗꯨꯃꯥꯏꯅ ꯈꯤꯇꯪ ꯍꯥꯏꯕꯗ ꯒ꯭ꯌꯥꯟ ꯇꯥꯅꯔꯒꯕꯨ ꯀꯔꯤꯒꯤ ꯁꯥꯎꯅꯗꯣꯏꯅꯣ? ꯑꯗꯨꯗꯤꯅꯦ, ꯑꯩ ꯆꯥꯛ ꯏꯟꯁꯥꯡ ꯍꯥꯎꯅ ꯊꯣꯡꯗꯣꯛꯂꯨꯔꯒꯦ, ꯑꯗꯨ ꯆꯥꯔꯒ ꯅꯪ ꯆꯠꯂꯨꯔꯣꯀꯣ꯫ ꯍꯣꯏ ꯍꯣꯏ ꯅꯨꯄꯤ, ꯍꯥꯎꯅ ꯊꯣꯡꯉꯨꯔꯣ, ꯃꯣꯟꯗꯥ ꯅꯨꯡꯉꯥꯏꯅ ꯆꯠꯂꯨꯈꯤꯒꯦ꯫ ꯅꯨꯄꯥ ꯑꯗꯨ ꯃꯥꯒꯤ ꯅꯨꯄꯤꯅ ꯊꯣꯡꯕ ꯆꯥꯛ ꯏꯟꯁꯥꯡꯗꯣ ꯍꯥꯎꯅ ꯃꯕꯨꯛ ꯊꯟꯅ ꯆꯥꯊꯣꯛꯂꯒ ꯃꯇꯥꯎ ꯅꯣꯡꯊꯣꯟꯕꯒꯤ ꯃꯅꯥꯛ ꯇꯝꯅ ꯑꯁꯨꯝ ꯂꯥꯛꯂꯦ꯫ ꯑꯦ, ꯑꯥ ꯀꯣꯟꯊꯣꯡꯗ ꯂꯥꯞꯅ ꯆꯪꯂꯛꯏꯁꯤꯕꯣ ꯑꯩꯒꯤ ꯊꯥꯏꯅꯒꯤ ꯏꯇꯥꯎꯗꯨꯕꯨ ꯅꯠꯇꯕ꯭ꯔꯅꯦ ꯁꯤꯕꯣ? ꯑꯦ, ꯃꯥꯅꯤꯗ꯫ ꯍꯩꯃꯥ, ꯏꯇꯥꯎ! ꯏꯇꯥꯎ ꯁꯅꯥꯍꯜ, ꯑꯩ ꯂꯥꯛꯏꯌꯦ꯫ ꯍꯩꯃꯥ, ꯏꯇꯥꯎ, ꯏꯊꯥ ꯊꯥꯖꯗꯅ ꯑꯩꯒꯤꯁꯤꯗ ꯀꯣꯏꯕꯤꯔꯛꯄꯗꯤ ꯀꯔꯤ ꯂꯩꯔꯦ ꯏꯇꯥꯎ? ꯂꯦꯡꯁꯤꯜꯂꯛꯑꯣ, ꯍꯦꯛꯇ ꯐꯝꯁꯦ꯫ ꯌꯥꯔꯦ ꯌꯥꯔꯦ ꯏꯇꯥꯎ꯫ ꯅꯨꯄꯤ, ꯍꯩ, ꯀꯅꯥ ꯀꯅꯥ ꯂꯩꯒꯦꯅꯦꯍꯦ? ꯑꯩꯒꯤ ꯏꯇꯥꯎ ꯂꯥꯛꯂꯤꯅꯦ, ꯆꯥ ꯑꯍꯥꯎꯕ ꯑꯃꯇꯪꯒ ꯆꯥꯅꯕ ꯈꯔꯒ ꯄꯨꯊꯣꯔꯛꯎꯅꯦꯍꯦ꯫ ꯁꯅꯥꯍꯜꯒꯤ ꯃꯔꯨꯞ ꯑꯗꯨ ꯁꯅꯥꯍꯜꯒꯤ ꯃꯌꯨꯝ ꯃꯀꯩ, ꯏꯪꯈꯣꯜ ꯁꯝꯕꯜ, ꯁꯥ ꯁꯟ ꯊꯝꯐꯝꯁꯤꯡ ꯑꯗꯨ ꯃꯃꯤꯠꯇꯨꯅ ꯀꯣꯏꯌꯦꯡ ꯌꯦꯡꯉꯤ꯫ ꯏꯁ, ꯏꯇꯥꯎꯒꯤ ꯌꯨꯝꯁꯤꯗꯤ ꯀꯣꯅꯨꯡꯗꯒꯤ ꯍꯦꯟꯅ ꯅꯨꯡꯉꯥꯏꯔꯝꯂꯦꯗꯅ꯫ ꯊꯥꯏꯅ ꯂꯥꯛꯄꯗꯨꯒ ꯌꯥꯝꯅ ꯍꯣꯡꯂꯝꯂꯦ꯫ ꯑꯗꯣ ꯏꯇꯥꯎ, ꯁꯨꯝꯗꯧꯕꯅꯤ ꯑꯩꯅ ꯂꯥꯛꯆꯔꯤꯕꯁꯦ, ꯏꯇꯥꯎꯗ ꯀꯔꯤꯒꯨꯝꯕ ꯋꯥꯐꯝ ꯑꯃꯠꯇ ꯍꯪꯖꯒꯦ ꯍꯥꯏꯗꯨꯅ ꯂꯥꯛꯂꯤꯕꯅꯤ꯫ ꯑꯦ, ꯀꯔꯤ ꯋꯥ ꯑꯣꯏꯔꯕꯅꯣ? ꯍꯦꯛꯇ ꯍꯥꯏꯌꯨ ꯏꯇꯥꯎ꯫ ꯏꯇꯥꯎꯅ ꯌꯥꯝꯅ ꯂꯥꯏꯔꯔꯝꯕꯗꯒꯤ ꯈꯪꯍꯧꯗꯅ ꯑꯁꯨꯛ ꯌꯥꯝ ꯊꯨꯅ ꯅꯨꯡꯉꯥꯏꯈ꯭ꯔꯤꯕ ꯀꯣꯅꯨꯡꯒꯤ ꯅꯣꯡꯊꯣꯟꯕꯒ ꯑꯣꯏꯈ꯭ꯔꯤꯕ ꯑꯁꯤꯕꯨ ꯀꯔꯤ ꯀꯔꯝ ꯇꯧꯅꯅꯣ ꯅꯇꯥꯎꯗꯁꯨ ꯋꯥꯔꯤ ꯂꯤꯕꯤꯌꯨ ꯍꯥꯏꯗꯨꯅ ꯂꯥꯛꯆꯕꯅꯤ꯫ ꯑꯦ, ꯏꯇꯥꯎ, ꯑꯗꯨꯒꯤ ꯑꯣꯏꯔꯦ꯫ ꯑꯩꯗꯤ ꯌꯥꯝꯅ ꯂꯨꯕ ꯋꯥꯒ ꯃꯥꯜꯂꯨꯔꯦ꯫ ꯑꯗꯨꯒꯤ ꯑꯣꯏꯔꯕꯗꯤ ꯑꯩ ꯑꯃꯠꯇ ꯆꯤꯊꯗꯅ ꯂꯤꯖꯒꯦ ꯏꯇꯥꯎ꯫ ꯑꯁꯨꯝꯅ ꯁꯅꯥꯍꯜꯅ ꯀꯔꯤꯁꯨ ꯍꯪꯒꯣꯏꯕ ꯑꯃꯗꯤ ꯐꯠꯇꯕ ꯈꯜꯂꯨꯕ ꯇꯧꯗꯅ ꯃꯥꯅ ꯅꯣꯡꯊꯣꯟꯕ ꯑꯣꯏꯔꯛꯈꯤꯕꯒꯤ ꯋꯥꯔꯤꯁꯤꯡ ꯑꯗꯨ ꯃꯀꯣꯛꯇꯒꯤꯅ ꯂꯣꯏꯕ ꯐꯥꯎꯕ ꯃꯊꯪ ꯃꯊꯪ ꯃꯔꯤꯛ ꯆꯨꯝꯅ ꯂꯤꯔꯝꯃꯤ꯫ ꯋꯥꯔꯤ ꯑꯗꯨ ꯃꯨꯟꯅ ꯇꯥꯔꯕ ꯃꯇꯨꯡꯗ ꯅꯨꯄꯥ ꯑꯗꯨ ꯍꯔꯥꯎꯅ ꯃꯌꯨꯝꯗ ꯍꯜꯂꯛꯏ꯫ ꯅꯨꯄꯥ ꯑꯗꯨꯅ ꯃꯌꯨꯝ ꯍꯦꯛ ꯌꯧꯕꯒ ꯃꯥꯒꯤ ꯅꯨꯄꯤꯗ ꯄꯥꯎ ꯇꯝꯂꯦ꯫ ꯀꯝꯗꯧꯔꯤ ꯅꯨꯄꯥ, ꯅꯪꯕꯨ ꯃꯔꯨꯞꯇꯨꯅ ꯋꯥꯔꯤ ꯑꯗꯨ ꯂꯤꯔꯛꯑꯕ ꯅꯠꯇ꯭ꯔꯣ? ꯑꯦ, ꯅꯨꯄꯤ, ꯑꯣꯟꯊꯣꯛꯅ ꯂꯥꯏꯈ꯭ꯔꯕ ꯊꯕꯛ ꯑꯣꯏꯔꯝꯃꯤ꯫ ꯃꯥꯅ ꯍꯟꯗꯛ ꯅꯣꯡꯊꯣꯡꯕꯒ ꯑꯣꯏꯗꯨꯅ ꯅꯨꯡꯉꯥꯏꯅ ꯂꯩꯈ꯭ꯔꯤꯕꯁꯦ ꯌꯥꯝꯅ ꯂꯥꯏꯈ꯭ꯔꯕ ꯄꯣꯠꯅꯤ꯫ ꯃꯥꯒꯤ ꯑꯗꯨꯃꯥꯏꯅꯕꯨ ꯇꯧꯔꯕꯗꯤ ꯑꯩꯈꯣꯏꯁꯨ ꯌꯥꯝꯅ ꯂꯥꯏꯅ ꯅꯨꯡꯉꯥꯏꯕ ꯌꯥꯔꯤ ꯄꯣꯠꯅꯤꯗ꯫ ꯍꯣ, ꯑꯗꯨꯕꯣꯕ ꯀꯔꯝꯅꯅꯣ ꯍꯥꯏꯕ? ꯋꯥꯔꯤꯗꯣ ꯑꯩꯉꯣꯟꯗ ꯑꯃꯨꯛꯇꯗꯤ ꯐꯖꯅ ꯇꯝꯃꯣ ꯍꯥꯏꯕ, ꯑꯩꯁꯨ ꯈꯪꯅꯤꯡꯕꯅ ꯌꯥꯗ꯭ꯔꯦꯃꯤ ꯏꯁꯥꯁꯦ꯫ ꯁꯦ, ꯑꯩ ꯍꯥꯏꯒꯦꯁꯦ, ꯁꯨꯝꯗꯧꯕꯅꯤꯗ꯫ ꯅꯨꯄꯥ ꯑꯗꯨꯅ ꯃꯇꯥꯎ ꯅꯣꯡꯊꯣꯝꯕꯅ ꯂꯤꯔꯛꯈꯤꯕ ꯋꯥꯔꯤ ꯄꯨꯝꯅꯃꯛ ꯑꯃꯠꯇ ꯆꯤꯊꯗꯅ ꯃꯥꯒꯤ ꯅꯨꯄꯤꯗ ꯑꯃꯨꯛ ꯇꯝꯂꯦ꯫ ꯏꯁ, ꯑꯗꯨ ꯑꯣꯏꯔꯦ ꯅꯨꯄꯥ, ꯑꯗꯨꯗꯤ ꯊꯤꯔꯥꯏꯒꯣꯆꯥꯅꯤ ꯀꯩꯅꯣ꯫ ꯑꯗꯨꯗꯤ ꯑꯩꯈꯣꯏꯁꯨ ꯌꯥꯝ ꯊꯨꯅ ꯅꯨꯡꯉꯥꯏꯕ ꯌꯥꯔꯦ ꯀꯩꯅꯣ꯫ ꯑꯗꯨꯅꯦꯃꯤ ꯅꯨꯄꯤ ꯑꯩꯅ ꯍꯥꯏꯔꯤꯁꯤꯁꯨ꯫ ꯑꯩꯁꯨ ꯏꯇꯥꯎꯗꯨꯅ ꯂꯥꯏꯕꯛ ꯑꯃꯨꯛꯇ ꯌꯦꯡꯂꯨꯗꯕ ꯌꯥꯗ꯭ꯔꯦ꯫ ꯍꯌꯦꯡꯃꯛ ꯍꯦꯛꯇ ꯀꯣꯅꯨꯡ ꯆꯠꯂꯒꯦ ꯑꯩꯁꯨ꯫ ꯍꯌꯦꯡꯅꯦ, ꯆꯥꯛ ꯉꯟꯅ ꯊꯣꯡꯉꯣ, ꯑꯩ ꯆꯥꯛ ꯉꯟ ꯆꯥꯔꯒ ꯀꯣꯅꯨꯡ ꯇꯝꯅ ꯍꯦꯛꯇ ꯆꯠꯈ꯭ꯔꯒꯦ꯫ ꯍꯣꯏ ꯍꯣꯏ ꯅꯨꯄꯥ꯫ ꯑꯁꯨꯝꯅ ꯃꯇꯩ ꯃꯅꯥꯎ ꯑꯅꯤꯗꯨ ꯂꯥꯏꯕꯛ ꯌꯦꯡꯂꯁꯤ ꯍꯥꯏꯗꯨꯅ ꯌꯥꯅꯔꯗꯨꯅ ꯅꯨꯃꯤꯠꯇꯨꯃ ꯃꯈꯣꯏ ꯑꯅꯤ ꯉꯟꯅ ꯋꯥꯈꯜ ꯅꯨꯡꯉꯥꯏꯅ ꯇꯨꯝꯈ꯭ꯔꯦ꯫ ꯅꯨꯃꯤꯠꯇꯨꯒꯤ ꯅꯣꯡꯉꯥꯜꯂꯛꯂꯒ ꯑꯌꯨꯛ ꯉꯟꯅ ꯆꯥꯛꯉꯟ ꯆꯥꯔꯒ ꯅꯨꯄꯥ ꯑꯗꯨ ꯀꯣꯅꯨꯡꯗ ꯅꯣꯡꯊꯣꯡꯕ ꯑꯣꯏꯔꯗꯕꯅꯤ ꯈꯟꯗꯨꯅ ꯃꯣꯟꯗꯥ ꯅꯨꯡꯉꯥꯏꯅ ꯆꯠꯈ꯭ꯔꯦ꯫ ꯃꯥꯅ ꯀꯣꯅꯨꯡ ꯍꯦꯛ ꯌꯧꯕꯒ ꯅꯤꯡꯊꯧꯒꯤ ꯀꯣꯅꯨꯡꯒꯤ ꯊꯣꯡꯁꯪꯕ ꯑꯗꯨꯗꯒꯤ ꯑꯌꯥꯕ ꯂꯧꯗꯨꯅ ꯗꯔꯕꯥꯔꯗ ꯆꯪꯂꯛꯂꯦ꯫ ꯃꯇꯥꯎꯅ ꯍꯥꯏꯔꯛꯄꯒꯤ ꯃꯇꯧꯒꯨꯝꯅ ꯅꯤꯡꯊꯧ ꯑꯗꯨ ꯑꯉꯝ ꯑꯊꯧ ꯐꯝꯅꯥꯏꯕꯁꯤꯡꯒ ꯂꯩꯕꯥꯛꯀꯤ ꯑꯔꯨ ꯑꯔꯨꯕ ꯋꯥꯔꯤ ꯀꯌꯥ ꯑꯃ ꯇꯥꯟꯅꯗꯨꯅ ꯂꯩꯔꯝꯃꯤ꯫ ꯅꯨꯄꯥꯗꯨꯅ ꯋꯥꯔꯤꯁꯤꯡ ꯑꯗꯨ ꯃꯆꯤ ꯑꯃꯗ ꯐꯝꯊꯗꯨꯅ ꯉꯥꯏꯍꯥꯛꯇꯤ ꯄꯨꯛꯅꯤꯡ ꯆꯪꯅ ꯇꯥꯔꯝꯃꯤ꯫ ꯃꯥꯅ ꯉꯥꯏꯍꯥꯛ ꯑꯁꯨꯝ ꯇꯨꯃꯤꯟꯅ ꯂꯩꯔꯝꯕꯗꯒꯤ
ꯅꯨꯃꯤꯠ ꯆꯞ ꯍꯦꯛ ꯌꯨꯡꯈꯠꯂꯛꯄ ꯃꯇꯝ ꯑꯣꯏꯔꯛꯄꯒ ꯐꯝꯂꯝꯕꯗꯒꯤ ꯐꯨꯛ ꯍꯧꯒꯠꯂꯛꯇꯨꯅ ꯅꯤꯡꯊꯧ ꯑꯗꯨꯒꯤ ꯃꯅꯥꯛꯇ ꯃꯥꯒꯤ ꯆꯥꯎꯔꯕ ꯈꯨꯇꯨꯝ ꯑꯗꯨ ꯀꯟꯅ ꯇꯥꯁꯤꯟꯗꯨꯅ ꯀꯟꯅ ꯆꯦꯟꯁꯤꯜꯂꯛꯇꯨꯅ ꯁꯨꯕ ꯑꯗꯨꯗ ꯅꯤꯡꯊꯧ ꯑꯗꯨ ꯁꯥꯐꯨ ꯑꯗꯨ ꯀꯟꯃꯟꯈꯤꯕꯅ ꯉꯥꯛꯄ ꯉꯝꯍꯧꯗꯕꯅ ꯇꯥꯡꯕꯜꯗꯒꯤ ꯇꯥꯔꯛꯂꯒ ꯂꯩꯃꯥꯏꯗ ꯊꯔꯣ ꯊꯔꯣ ꯑꯣꯟꯗꯨꯅ ꯇꯥꯔꯝꯃꯤ꯫ ꯑꯉꯝ ꯑꯊꯧ ꯐꯝꯅꯥꯏꯕ ꯃꯅꯥꯏ ꯃꯁꯦꯟꯁꯤꯡ ꯑꯗꯨꯅ ꯄꯥꯈꯠꯅꯈꯤꯕꯅ ꯏꯉꯛ ꯉꯛꯅ ꯆꯦꯟꯁꯤꯟꯅꯔꯛꯂꯝꯃꯤ꯫ ꯀꯔꯤꯅꯣ ꯇꯧꯔꯤꯕꯁꯤꯕꯣ? ꯏꯅꯤꯡꯊꯧꯁꯤ ꯁꯤꯕ ꯇꯥꯔꯦꯅꯦꯍꯦ꯫ ꯐꯝꯅꯥꯏꯕꯁꯤꯡ ꯑꯗꯨꯅ ꯐꯥꯔꯣ ꯅꯤꯡꯊꯧ ꯍꯥꯠꯀꯦ ꯇꯧꯕ ꯑꯉꯥꯎꯕꯁꯦ ꯐꯥꯔꯣ꯫ ꯑꯁꯨꯝꯅ ꯃꯅꯥꯏ ꯃꯌꯥꯝ ꯆꯪꯗꯨꯅ ꯅꯨꯄꯥ ꯑꯗꯨ ꯅꯝꯁꯤꯟꯗꯨꯅ ꯐꯥꯔꯝꯃꯤ꯫ ꯂꯩꯃꯥꯏꯗ ꯃꯀꯣꯛ ꯉꯥꯎꯗꯨꯅ ꯇꯥꯔꯤꯕ ꯅꯤꯡꯊꯧ ꯑꯗꯨꯁꯨ ꯃꯌꯥꯝ ꯆꯪꯗꯨꯅ ꯍꯧꯒꯠꯄꯤꯗꯨꯅ ꯃꯥꯒꯤ ꯇꯥꯡꯕꯜꯗ ꯐꯝꯍꯜꯂꯦ꯫ ꯅꯤꯡꯊꯧꯒꯤ ꯃꯅꯥꯏꯁꯥ, ꯏꯅꯤꯡꯊꯧꯒꯤ ꯂꯋꯥꯏꯗ ꯊꯥꯅꯅꯕ ꯏꯁꯤꯡ ꯑꯏꯪꯕ ꯈꯨꯖꯥꯏ ꯑꯃꯗ ꯄꯨꯊꯣꯔꯛꯑꯣ꯫ ꯃꯅꯥꯏꯁꯤꯡꯅ ꯏꯁꯤꯡ ꯑꯏꯪꯕ ꯈꯨꯖꯥꯏ ꯑꯃ ꯂꯧꯔꯨꯗꯨꯅ ꯅꯤꯡꯊꯧꯒꯤ ꯂꯋꯥꯏ ꯑꯗꯨꯗ ꯊꯥꯕꯤꯔꯦ꯫ ꯅꯤꯡꯊꯧꯗꯨ ꯁꯣꯔ ꯁꯥꯡꯅ ꯁꯥꯡꯅ ꯍꯣꯟꯊꯗꯨꯅ ꯉꯥꯏꯍꯥꯛ ꯂꯩꯔꯨꯔꯕ ꯃꯇꯨꯡꯗ ꯒ꯭ꯌꯥꯟ ꯈꯔ ꯇꯥꯔꯛꯂꯝꯃꯤ꯫ ꯇꯟꯖꯥ ꯑꯗꯨꯗ ꯐꯝꯅꯥꯏꯕ ꯑꯃ ꯌꯥꯝꯅ ꯁꯥꯎꯅ ꯍꯥꯏꯔꯛꯏ꯫ ꯏꯅꯤꯡꯊꯧ, ꯑꯉꯥꯎꯕ ꯃꯀꯣꯛ ꯆꯥꯛꯄ ꯅꯨꯄꯥ ꯑꯗꯣ ꯃꯈꯣꯡ ꯃꯈꯨꯠ ꯃꯃꯤꯠ ꯄꯨꯁꯤꯟꯗꯨꯅ ꯀꯩꯁꯨꯝꯁꯪꯗ ꯂꯩꯍꯟꯈ꯭ꯔꯕꯅꯤ꯫ ꯏꯅꯤꯡꯊꯧꯒꯤ ꯃꯅꯥꯏꯁꯤꯡꯗ ꯁꯅꯥ ꯌꯥꯊꯪ ꯍꯦꯛꯇ ꯇꯥꯛꯄꯤꯗꯨꯅ ꯑꯉꯥꯎꯕ ꯑꯗꯣ ꯀꯔꯝꯕ ꯗꯟꯗꯤ ꯄꯤꯌꯨ ꯍꯥꯏꯕꯗꯣ ꯍꯦꯛꯇ ꯇꯥꯛꯄꯤꯌꯨ꯫ ꯉꯁꯤꯗꯤ ꯅꯤꯡꯊꯧ ꯑꯗꯨ ꯁꯥꯎꯕꯅ ꯃꯃꯤꯠꯇꯨ ꯏꯃꯨꯛ ꯉꯥꯡꯕ ꯃꯈꯩ ꯀꯥ ꯑꯗꯨꯗ ꯂꯩꯈ꯭ꯔꯦ꯫ ꯉꯥꯏꯍꯥꯛ ꯀꯔꯤꯁꯨ ꯈꯨꯝꯗꯅ ꯂꯩꯔꯝꯂꯒ ꯅꯤꯡꯊꯧ ꯑꯗꯨ ꯋꯥꯈꯜ ꯉꯥꯏꯍꯥꯛ ꯈꯜꯂꯨꯔꯒ ꯋꯥ ꯈꯪꯍꯥꯏ ꯍꯥꯏꯔꯛꯏ꯫ ꯅꯍꯥꯟ ꯅꯣꯡꯃꯁꯨ ꯑꯩꯉꯣꯟꯗ ꯆꯦꯟꯁꯤꯟꯗꯨꯅ ꯍꯦꯛꯇ ꯀꯟꯅ ꯍꯦꯛꯇ ꯊꯤꯜꯂꯛꯄ, ꯑꯗꯨꯒ ꯉꯁꯤꯁꯨ ꯑꯃꯅ ꯑꯃꯨꯛ ꯆꯦꯟꯁꯤꯟꯗꯨꯅ ꯑꯃꯨꯛ ꯊꯤꯜꯂꯛꯑꯕ꯫ ꯑꯩꯁꯦ ꯂꯩꯄꯥꯛ ꯃꯤꯌꯥꯝꯒꯤ ꯐꯨꯐꯝꯗꯣ ꯉꯥꯏꯔꯤꯅꯦ꯫ ꯃꯌꯥꯝꯒꯤ ꯐꯨꯐꯝꯂꯕ ꯑꯩꯁꯦ, ꯃꯌꯥꯝꯒꯤ ꯐꯨꯐꯝ ꯑꯣꯏꯗꯨꯅ ꯂꯩꯔꯦ ꯑꯩꯁꯦ꯫ ꯍꯣꯏꯅꯦ, ꯅꯍꯥꯟꯒꯤꯗꯨꯕꯨꯗꯤ ꯑꯩꯕꯨ ꯂꯤꯟ ꯑꯆꯧꯕ ꯑꯗꯨꯅ ꯆꯤꯛꯇꯅ ꯁꯤꯒꯗꯕꯗꯒꯤ ꯀꯟꯕꯤꯕꯅꯤ, ꯑꯩ ꯌꯥꯔꯦ, ꯁꯥꯎꯗ꯭ꯔꯦ꯫ ꯑꯗꯨꯕꯨ ꯉꯁꯤ ꯑꯃꯨꯛ ꯑꯩꯉꯣꯟꯗ ꯐꯨꯔꯛꯂꯤꯕ ꯑꯁꯦ ꯅꯤꯡꯊꯧ ꯑꯩꯕꯨ ꯎꯁꯤꯠꯇꯕꯅꯤ, ꯁꯤꯕꯒꯤ ꯆꯩꯔꯥꯛ ꯄꯤꯗꯅ ꯇꯣꯛꯂꯣꯏ꯫ ꯑꯗꯨꯕꯨ ꯃꯥꯕꯨ ꯆꯩꯔꯥꯛ ꯑꯁꯤ ꯄꯤꯗ꯭ꯔꯤꯉꯩ ꯀꯔꯤ ꯃꯔꯝꯒꯤ ꯐꯨꯔꯤꯕꯅꯣ ꯍꯥꯏꯕꯗꯣ ꯑꯃꯨꯛꯇꯪ ꯃꯉꯣꯟꯗ ꯍꯪꯗꯨꯅ ꯑꯆꯨꯝꯕ ꯋꯥꯌꯦꯜ ꯑꯣꯏꯔꯅꯤ꯫ ꯀꯗꯥꯏ, ꯅꯨꯄꯥꯗꯨ ꯀꯩꯁꯨꯝꯁꯪꯗꯒꯤ ꯄꯨꯊꯣꯔꯛꯑꯣ꯫ ꯀꯩꯁꯨꯝꯁꯪꯗ ꯊꯝꯈ꯭ꯔꯕ ꯅꯨꯄꯥ ꯑꯗꯨ ꯃꯅꯥꯏꯁꯤꯡ ꯑꯗꯨ ꯆꯪꯁꯤꯟꯗꯨꯅ ꯅꯤꯡꯊꯧꯒꯤ ꯃꯅꯥꯛ ꯇꯝꯅ ꯄꯨꯁꯤꯜꯂꯛꯂꯦ꯫ ꯍꯥꯏ, ꯅꯨꯄꯥ ꯅꯪꯕꯨ ꯉꯥꯎꯕ꯭ꯔꯣ? ꯅꯀꯣꯛꯇꯣ ꯆꯥꯛꯄ꯭ꯔꯣ? ꯀꯔꯤꯒꯤꯅꯣ ꯅꯪꯅ ꯑꯩꯒꯤ ꯅꯥꯛꯇ ꯄ꯭ꯔꯞ ꯆꯪꯁꯤꯜꯂꯛꯂꯒ ꯑꯩꯒꯤ ꯆꯨꯕꯥꯗ ꯈꯨꯇꯨꯝꯅ ꯀꯟꯅ ꯁꯨꯔꯛꯂꯤꯕꯗꯤ? ꯃꯔꯝ ꯍꯥꯏꯌꯨ ꯇꯥꯁꯤ꯫ ꯏꯅꯤꯡꯊꯧ, ꯅꯅꯥꯏ ꯑꯩ ꯀꯔꯤꯁꯨ ꯉꯥꯎꯖꯗꯦ, ꯀꯣꯛꯁꯨ ꯆꯥꯛꯆꯗꯦ꯫ ꯑꯩꯒꯤ ꯏꯇꯥꯎ ꯁꯅꯥꯍꯜꯅ ꯏꯅꯤꯡꯊꯧꯗ ꯈꯨꯇꯨꯝꯅ ꯀꯟꯅ ꯁꯨꯔꯨꯕꯗꯒꯤ ꯅꯣꯡꯊꯣꯟꯕ ꯑꯣꯏꯈꯤꯕꯗꯨꯗ ꯅꯅꯥꯏ ꯑꯩꯁꯨ ꯅꯣꯡꯊꯣꯟꯕ ꯑꯣꯏꯅꯤꯡꯃꯟꯗꯨꯅ ꯏꯅꯤꯡꯊꯧꯗ ꯀꯤꯟꯅ ꯀꯟꯅ ꯊꯤꯟꯖꯕꯅꯤ꯫ ꯅꯤꯡꯊꯧ ꯑꯗꯨ ꯁꯥꯎꯅꯤꯡꯕꯒ ꯅꯣꯛꯅꯤꯡꯕꯒꯅ ꯂꯣꯏꯔꯦ꯫ ꯑꯣ, ꯅꯣꯡꯊꯣꯟꯕ ꯑꯣꯏꯅꯤꯡꯕꯒꯤ ꯑꯩꯕꯨ ꯅꯪꯅ ꯐꯨꯔꯤꯕ? ꯑꯗꯨꯗꯤ ꯅꯪ ꯋꯥꯡꯕ꯭ꯔꯦꯟ ꯈꯥꯅ ꯆꯥꯎꯕꯒꯤ ꯂꯩꯕꯥꯛꯇ ꯊꯥꯕꯤꯔꯒꯦꯀꯣ, ꯃꯥꯒꯤ ꯂꯩꯕꯥꯛꯇ ꯅꯣꯡꯊꯣꯟꯕ ꯑꯣꯏꯔꯨꯔꯣ ꯅꯪ꯫ ꯍꯥꯏ, ꯀꯅꯥ ꯂꯩ? ꯏꯅꯥꯏꯁꯥ, ꯃꯁꯤꯒꯤ ꯅꯨꯄꯥꯁꯦ ꯉꯕꯣꯡ ꯈꯥꯎꯗ ꯍꯥꯞꯆꯤꯜꯂꯒ ꯇꯨꯔꯦꯜꯗ ꯊꯥꯊꯈꯣ꯫ ꯅꯤꯡꯊꯧꯒꯤ ꯌꯥꯊꯪ ꯃꯇꯨꯡ ꯏꯟꯅ ꯅꯨꯄꯥ ꯑꯗꯨ ꯉꯕꯣꯡ ꯈꯥꯎꯗ ꯃꯈꯣꯡ ꯃꯈꯨꯠ ꯄꯨꯟꯁꯤꯟꯗꯨꯅ ꯍꯥꯞꯆꯤꯜꯂꯒ ꯇꯨꯔꯦꯜꯗ ꯂꯪꯊꯈꯤꯔꯝꯃꯤ꯫ ꯑꯁꯨꯝꯅ ꯅꯨꯄꯥ ꯑꯗꯨ ꯃꯊ꯭ꯋꯥꯏ ꯊꯥꯈꯤꯔꯝꯃꯤ꯫ ꯑꯁꯣꯝꯗꯅ ꯁꯅꯥꯍꯜꯁꯨ ꯅꯣꯡꯊꯣꯡꯕ ꯑꯣꯏꯕꯗꯒꯤ ꯅꯨꯡꯉꯥꯏꯔꯛꯄ ꯑꯗꯨꯅ ꯄꯦꯜꯂꯗꯨꯅ ꯃꯥꯒꯤ ꯀꯨꯊꯤ ꯌꯦꯡꯕꯤꯈꯤꯕ ꯄꯥꯟꯖꯤ ꯑꯗꯨꯕꯨ ꯆꯥꯛ ꯀꯧꯖꯔꯝꯃꯤ꯫ ꯑꯗꯨꯒ ꯃꯥꯅ ꯅꯤꯡꯊꯧ ꯑꯗꯨꯗꯒꯤ ꯐꯪꯖꯔꯛꯄ ꯁꯅꯥ ꯂꯨꯄꯥ ꯆꯦꯡꯆꯥꯛꯁꯤꯡ ꯑꯗꯨ ꯈꯔ ꯀꯠꯆꯗꯨꯅ ꯈꯨꯔꯨꯝꯖꯔꯝꯃꯤ꯫ ꯄꯥꯟꯖꯤ ꯑꯗꯨꯁꯨ ꯁꯅꯥꯍꯜꯒꯤ ꯃꯇꯧ ꯑꯗꯨꯗ ꯑꯁꯨꯛꯀꯤ ꯃꯇꯤꯛ ꯄꯦꯜꯂꯝꯃꯤ꯫ ꯏꯕꯨꯡꯉꯣ, ꯅꯨꯡꯉꯥꯏꯅ ꯄꯥꯜꯂꯨꯀꯣ, ꯄꯨꯟꯁꯤꯒꯤ ꯋꯥꯠꯇ ꯄꯥꯗꯕ ꯑꯣꯏꯌꯨ꯫ ꯍꯧꯔꯛꯐꯝ ꯁꯦꯝꯕꯤꯔꯛꯄ ꯀꯥꯎꯗꯕ ꯃꯤꯗꯤ ꯂꯥꯏꯅꯁꯨ ꯆꯥꯟꯒꯅꯤ, ꯅꯨꯡꯉꯥꯏꯕꯇ ꯑꯣꯏꯌꯨ꯫ ꯑꯁꯨꯝꯅ ꯄꯥꯟꯖꯤ ꯑꯗꯨꯁꯨ ꯁꯅꯥꯍꯜ ꯑꯃꯗꯤ ꯃꯥꯒꯤ ꯏꯃꯨꯡꯗ ꯕꯣꯔ ꯃꯌꯥꯝ ꯑꯃ ꯄꯤꯔꯝꯂꯒ ꯃꯌꯨꯝꯗ ꯅꯨꯡꯉꯥꯏꯅ ꯃꯕꯨꯛꯅꯤꯡ ꯄꯦꯟꯅ ꯍꯟꯈ꯭ꯔꯦ꯫ ꯃꯤ ꯑꯃꯒꯤ ꯃꯔꯥꯏꯕꯛ ꯑꯇꯣꯞꯄ ꯑꯃꯗ ꯍꯦꯛꯇ ꯑꯣꯏꯕ ꯌꯥꯗꯦ꯫ ꯅꯤꯡꯊꯧꯗ ꯈꯨꯇꯨꯝꯅ ꯁꯨꯔꯨꯕꯒꯤ ꯅꯣꯡꯊꯣꯟꯕ ꯑꯣꯏ ꯇꯥꯕꯗꯒꯤ ꯈꯨꯇꯨꯝꯅ ꯁꯨꯔꯨꯕ ꯅꯨꯄꯥ ꯑꯃ ꯃꯊ꯭ꯋꯥꯏ ꯃꯥꯡꯈꯤ꯫ ꯁꯅꯥꯍꯜꯗꯤ ꯍꯦꯟꯅ ꯅꯨꯡꯉꯥꯏꯔꯛꯇꯨꯅ ꯑꯋꯥꯠꯄ ꯂꯩꯇꯅ ꯀꯣꯅꯨꯡ ꯀꯥꯗꯨꯅ ꯅꯨꯡꯉꯥꯏꯅ ꯄꯥꯟꯈꯤꯔꯝꯃꯤ꯫